ꯃꯤꯉꯣꯟꯗ ꯐꯠꯇꯕ ꯀꯃꯦꯟ ꯏꯗꯣ ꯁꯔꯨꯛꯄꯨꯗꯤ ꯅꯁꯛ ꯎꯠꯂꯣ. ꯅꯁꯛ ꯎꯠꯄ ꯉꯝꯗꯕ ꯆꯦꯅꯦꯜꯗꯣ ꯃꯤꯊꯤꯕꯣꯡ ꯀꯧꯋꯦ, ꯃꯤꯊꯤꯕꯣꯡ. ꯎꯠꯂꯣꯏ ꯍꯥꯏꯔꯒꯗꯤ ꯃꯤꯉꯣꯟꯗ ꯕꯦꯠ ꯀꯃꯦꯟ ꯏꯒꯅꯨ. ꯅꯨꯡꯁꯤꯕ ꯍꯛꯆꯥꯡ ꯑꯣꯏꯔꯒ ꯃꯤꯇꯩ ꯏꯆꯦ ꯏꯆꯜ ꯅꯃꯥꯅꯟꯗꯣꯟ ꯏꯖꯠ ꯇꯧꯕ ꯉꯝꯗꯕ ꯃꯌꯥꯝ ꯀꯜꯂꯤꯉꯩꯗ ꯉꯝꯃꯤꯉꯩꯗ ꯆꯥꯍꯧꯔꯣ ꯄꯦꯟꯅꯕ. ꯍꯌꯦꯡ ꯉꯝꯗ꯭ꯔꯀꯥꯟꯗ ꯆꯥꯅꯤꯡꯉꯦꯒ ꯆꯥꯕ ꯉꯝꯄꯣꯠꯇꯦ ꯆꯥꯅꯤꯡꯗꯕ ꯃꯇꯝꯗ. ꯆꯤꯛꯀꯟ ꯂꯦഗ് ꯄꯤꯁ, ꯄꯣꯛ ꯂꯦഗ് ꯄꯤꯁ. ꯃꯌꯥꯝ ꯄꯨꯝꯅꯃꯛꯄꯨ ꯈꯨꯔꯨꯝꯖꯔꯤ. ꯃꯌꯥꯝ ꯉꯁꯤ ꯑꯃꯨꯛ ꯂꯥꯛꯆꯔꯦ ꯑꯅꯧꯕ ꯏꯊꯤꯡ ꯁꯣ ꯑꯃꯒ ꯂꯣꯏꯅꯅ. ꯑꯗꯨꯗꯤ ꯃꯌꯥꯝ ꯉꯁꯤ ꯀꯩ ꯃꯊꯦꯜꯅꯣ ꯍꯥꯏꯕꯗ ꯑꯩꯗꯤ ꯉꯁꯤ ꯀꯩꯅꯣꯅꯤ, ꯑꯩꯈꯣꯏꯒꯤ ꯃꯨꯀꯥ ꯉꯥꯒ ꯈꯣꯡꯗ꯭ꯔꯨꯝꯒ ꯊꯣꯡꯕꯅꯤ. ꯁꯤꯅ ꯁꯣꯏꯕꯨꯝ ꯏꯔꯣꯝꯕꯅꯤꯀꯣ. ꯁꯣꯏꯕꯨꯝꯗ ꯁꯤ ꯌꯣꯡꯆꯥꯛ ꯈꯔ ꯍꯥꯞꯆꯜꯂꯦ ꯐꯨꯠꯂꯒ. ꯑꯗꯒꯤ ꯁꯤꯅ ꯄꯥꯄꯔ ꯂꯩꯔꯦ. ꯁꯤꯅ ꯍꯋꯥꯏ ꯊꯣꯡꯕ. ꯑꯗꯒꯤ ꯁꯤꯅ ꯀꯥꯔꯣꯟ ꯑꯈꯥꯕꯤꯒ ꯑꯥꯂꯨ ꯃꯆꯥ ꯃꯆꯥꯒ ꯉꯧꯕ. ꯑꯗꯒꯤ ꯁꯤꯅ ꯊꯕꯤ. ꯑꯗꯒꯤ ꯁꯤꯅ ꯈꯥꯃꯦꯟ ꯑꯁꯤꯟꯕꯤ, ꯃꯣꯔꯣꯛ ꯑꯇꯦꯛꯄ. ꯑꯁꯤꯅ ꯕꯤꯟꯁ ꯑꯉꯥꯟꯕ. ꯁꯤꯅ ꯂꯦꯕꯨ ꯑꯃꯒ ꯂꯩꯔꯦ. ꯃꯌꯥꯝꯗꯨꯗꯤ ꯆꯥꯕ ꯍꯧꯗ꯭ꯔꯤꯉꯩꯗ ꯂꯥꯏꯒꯤ ꯈꯤꯇꯪ ꯀꯠꯆꯒꯦ. ꯈꯣꯡꯗ꯭ꯔꯨꯝ ꯊꯣꯡꯕ, ꯁꯣꯏꯕꯨꯝ ꯏꯔꯣꯝꯕ, ꯄꯥꯄꯔ, ꯀꯣꯕꯤ ꯃꯅꯥꯁꯨ ꯌꯥꯎꯔꯤ. ꯑꯇꯩ ꯀꯩ ꯍꯥꯞꯀꯅꯤ? ꯀꯥꯡꯉꯧ, ꯈꯥꯃꯦꯟ ꯑꯁꯤꯟꯕꯤ, ꯊꯕꯤ ꯀꯣ. ꯑꯗꯩꯗꯤ ꯏꯁꯤꯡꯁꯨ ꯈꯤꯇ ꯀꯠꯆꯒꯦ. ꯊꯝꯖꯔꯒꯦ ꯈꯜꯂꯦꯀꯣ. ꯑꯗꯨꯗꯤ ꯃꯌꯥꯝ ꯑꯩ ꯆꯥꯅꯕ ꯑꯃꯨꯛ ꯍꯧꯖꯔꯒꯦ. ꯈꯣꯡꯗ꯭ꯔꯨꯝ ꯊꯣꯡꯕꯁꯦ ꯍꯥꯟꯅ ꯇꯧꯒꯦ. ꯃꯌꯥꯝ ꯑꯗꯨꯗꯤ ꯆꯥꯃꯤꯟꯅꯔꯁꯤꯀꯣ. ꯃꯤꯉꯣꯟꯗ ꯋꯥꯍꯩ ꯐꯖꯗꯕ, ꯈꯣꯟꯅ ꯊꯤꯕ ꯏꯕꯁꯤꯕꯨ ꯑꯇꯣꯞꯄ ꯃꯤꯅ ꯏꯔꯛꯑꯗꯤ ꯈꯔ ꯐꯕ. ꯑꯩ ꯏꯁꯥ ꯃꯤꯇꯩ ꯃꯁꯦꯟꯅ ꯏꯔꯛꯄꯁꯤꯗꯤ ꯈꯤꯇꯪ ꯅꯨꯡꯉꯥꯏꯇꯦ. ꯀꯩ ꯀꯥꯟꯅꯩ? ꯏꯔꯩꯕ ꯅꯪꯁꯨ ꯆꯦꯅꯦꯜ ꯄꯥꯏꯕ ꯃꯤꯅꯤ, ꯏꯆꯦꯅꯤ, ꯏꯆꯟꯅꯤ ꯈꯜꯂꯒ ꯁꯞꯄꯣꯔꯠ ꯇꯧꯕꯤꯒꯦ, ꯁꯤꯌꯥꯔ ꯇꯧꯕꯤꯒꯦ. ꯅꯪꯁꯨ ꯆꯥꯎꯈꯠꯂꯨ, ꯆꯥꯎꯈꯠꯃꯤꯟꯅꯁꯤ. ꯅꯨꯡꯁꯤꯕ ꯋꯥꯍꯩꯅ ꯀꯃꯦꯟ ꯏꯕꯤꯔꯛꯄ ꯃꯌꯥꯝꯕꯨ ꯍꯟꯅ ꯍꯟꯅ ꯊꯥꯒꯠꯆꯔꯤ. ꯃꯤꯒꯤ ꯐꯠꯇꯅꯕ ꯇꯧꯔꯗꯤ, ꯃꯤꯒꯤ ꯐꯠꯇꯅꯕ ꯈꯜꯂꯗꯤ ꯏꯁꯥꯗ ꯇꯦꯡꯕꯥꯡꯕꯅꯦ. ꯍꯥꯎꯋꯦ ꯁꯣꯏꯕꯨꯝ ꯏꯔꯣꯝꯕꯁꯦ. ꯁꯣꯏꯕꯨꯝ ꯀꯧꯕ꯭ꯔꯥ ꯁꯣꯏꯖꯤꯟ ꯀꯧꯕ꯭ꯔꯥ ꯈꯪꯗꯦ.
Hawai thꯛꯑꯒ lebu. Lebu ya. Alu no machaga karon khabi ngawsidi hawi. Mày chết là hơi hao đấy ạ. Con le gái ạ. Mày chết le hai đuổi là mày tả hai đuổi là không được. Mày chết le thì cả lên chắc hay đó. Mà cái video sẽ mua với bạn nhầm. Con tao bằng cái một số cái dầu cào. Wah, hijau lagi. Khongdrum Thongba. Mày kallingeida ngammingeida chahoro pendaba. Hayeng ngamdrakanda chaningeega chaba ngampote. Chaningda matamda. Complete kaya. At talim haloy nga siya di. Nggak bisa ngomong jawab gitu ya.
chicken leg piece khꯟꯖꯔꯤꯅꯣ ꯍꯩꯅ pork leg piece Hawai. ꯃꯤꯉꯣꯟꯗ ꯐꯠꯇꯕ ꯀꯃꯦꯟ ꯏꯗꯣ ꯁꯔꯨꯛꯄꯨꯗꯤ ꯅꯁꯛ ꯎꯠꯂꯣ ꯅꯁꯛ ꯎꯠꯄ ꯉꯝꯗꯕ ꯆꯦꯅꯦꯜꯗꯣ ꯃꯤꯊꯤꯕꯣꯡ ꯀꯧꯏ ꯃꯤꯊꯤꯕꯣꯡ ꯎꯠꯂꯣꯏ ꯍꯥꯏꯔꯒꯗꯤ ꯃꯤꯉꯣꯟꯗ ꯕꯦꯛ ꯀꯃꯦꯟ 이ꯒꯅꯨ ꯅꯨꯡꯁꯤꯕ ꯍꯩꯌꯨ 미떼이 ꯃꯆꯥ ꯑꯃ ꯑꯣꯏꯔꯒ 미떼이 이제 이제 너만한 돈 이제 또 먹음다봐 이제 또 먹음다봐 그래 이까이 강호 complete 자 ꯑꯗꯨꯗꯤ ꯃꯌꯥꯝ ꯆꯥꯕꯁꯨ ꯂꯣꯏꯔꯦ ꯑꯗꯨꯒ ꯃꯌꯥꯝ ꯍꯔꯥꯎ ꯍꯔꯥꯎꯅ ꯂꯩꯃꯤꯟꯅꯁꯤ ꯅꯨꯡꯁꯤ ꯆꯥꯟꯅꯅ ꯍꯤꯡꯃꯤꯟꯅꯁꯤ ꯁꯤ ꯍꯥꯏꯔꯒ ꯃꯌꯥꯝ ꯉꯁꯤ ꯑꯃꯨꯛ ꯏꯄꯣꯛꯅꯨꯡꯅ ꯑꯃꯨꯛꯀ ꯈꯨꯔꯨꯝꯖꯔꯤ ꯍꯌꯦꯡ ꯑꯃꯨꯛ ꯂꯥꯛꯄ ꯉꯝꯅꯅꯕ ꯑꯩ ꯁꯣꯏꯗꯅ ꯍꯣꯠꯅꯖꯒꯦ ꯁꯤ ꯍꯥꯏꯔꯒ ꯉꯁꯤꯒꯤ ꯑꯣꯏꯅ ꯀꯥꯏꯅꯔꯁꯤ ꯕꯥꯏ ꯕꯥꯏ